ꯑꯩꯈꯣꯏ ꯃꯅꯤꯄꯨꯔꯁꯦ ꯇꯣꯉꯥꯟ ꯇꯣꯉꯥꯟꯕ ꯒ꯭ꯔꯨꯞ ꯃꯌꯥꯝꯒꯤ ꯇꯣꯉꯥꯟ ꯇꯣꯉꯥꯟꯕ ꯗꯤꯃꯥꯟꯅ ꯀ꯭ꯂꯕ ꯇꯧꯁꯜꯂꯒ ꯂꯩꯕ ꯂꯝꯅꯦꯕ꯫ ꯂꯣꯏꯅꯃꯛ ꯀ꯭ꯂꯕ ꯇꯧꯁꯜꯂꯒꯀꯣ, ꯃꯤ ꯈꯨꯗꯤꯡꯒꯤ ꯗꯤꯃꯥꯟ ꯂꯩꯌꯦꯕ꯫ ꯁꯦ ꯑꯩꯒ ꯑꯦꯡꯀꯔꯒ ꯍꯧꯖꯤꯛ ꯐꯝꯃꯤꯟꯅꯩꯁꯦ, ꯑꯦꯡꯀꯔꯅ ꯃꯩꯇꯩ ꯄꯥꯉꯜꯅꯤ, ꯑꯩꯅ ꯃꯤꯇꯩꯅꯦꯕꯀꯣ꯫ ꯑꯩꯈꯣꯏ ꯑꯅꯤꯁꯤꯗ ꯐꯝꯃꯤꯟꯅꯔꯤꯉꯩ ꯃꯇꯝꯗꯤ ꯁꯨꯃꯥꯏꯅ ꯋꯥꯔꯤ ꯁꯥꯕ ꯌꯥꯏꯑꯕ꯫ ꯑꯣꯟꯊꯣꯛꯅꯈꯤꯕꯗꯗꯤ ꯃꯥꯅ ꯍꯥꯏꯕꯕꯨ ꯑꯣꯏꯅ ꯈꯟꯕ ꯖꯥꯇꯤꯅꯦꯕ ꯑꯩꯈꯣꯏꯁꯦ꯫ ꯁꯤꯒꯤ ꯄꯣꯠꯁꯦ ꯂꯩꯕꯅꯤꯅ ꯀꯅꯥꯅ ꯉꯥꯛꯀꯗꯣꯏꯅꯣ ꯍꯥꯏ ꯀꯥꯟꯗ ꯂꯣꯅ ꯉꯥꯛꯀꯗꯣꯏꯅꯦꯕ꯫ ꯑꯗꯨꯅ ꯑꯩꯈꯣꯏ ꯁꯤ ꯀꯃꯥꯏꯅ ꯇꯧꯒꯦ ꯍꯥꯏ ꯀꯥꯟꯗ ꯉꯁꯥꯏꯒꯤ ꯀꯩꯅꯣꯁꯦ, ꯂꯣꯁꯤꯒꯤ ꯃꯅꯨꯡꯗ ꯑꯩꯈꯣꯏꯗ ꯄꯤꯔꯤꯕ ꯐꯦꯁꯤꯂꯤꯇꯤ, ꯇ꯭ꯔꯥꯏꯕꯦꯜꯗ ꯄꯤꯕ ꯑꯣꯏꯒꯦꯔꯥ, ST ꯑꯣꯏꯒꯦꯔꯥ ꯀꯣ, ꯑꯗꯒꯤ ꯂꯦꯟ ꯔꯤꯐꯣꯔꯝꯒꯤ ꯑꯣꯏꯒꯦꯔꯥ, ꯂꯝꯒꯤ ꯑꯣꯏꯕ ꯑꯣꯏꯒꯦꯔꯥ, ꯈꯨꯟ ꯁꯦꯝꯕꯒꯤ ꯑꯣꯏꯒꯦꯔꯥ, ꯑꯦꯕ꯭ꯔꯤꯊꯤꯡꯁꯦ ꯃꯅꯤꯄꯨꯔ ꯂꯩꯉꯥꯛꯁꯤꯅ ꯄꯥꯜꯂꯤꯕ ꯄꯣꯂꯤꯇꯤꯁꯤꯌꯟꯁꯤꯡꯁꯤꯅ ꯀꯣꯟꯁꯇꯤꯇ꯭ꯌꯨꯁꯅꯦꯜꯂꯤ ꯔꯤꯚ꯭ꯌꯨ ꯇꯧꯕꯒꯤ ꯇꯉꯥꯏ ꯐꯗꯕꯁꯦ ꯌꯥꯝ ꯆꯥꯎꯅ ꯂꯩꯌꯦꯕ꯫ STꯁꯤꯁꯨ ꯔꯤꯚ꯭ꯌꯨ ꯇꯧꯒꯗꯕꯅꯦꯕꯀꯣ꯫ ST ꯗꯤꯃꯥꯟ ꯇꯧꯕꯁꯤꯁꯨ ꯑꯦꯡꯒꯜ ꯑꯃꯅꯤ, ꯑꯗꯨꯒ ꯔꯤꯚ꯭ꯌꯨ ꯇꯧꯕꯁꯨ ꯑꯦꯡꯒꯜ ꯑꯃꯅꯦꯕ꯫ ꯑꯩꯈꯣꯏꯒꯤ ꯁꯤꯗꯩꯗ ꯑꯣꯜ ꯀꯨꯀꯤ ꯀꯥꯏꯅ ꯌꯥꯎꯁꯜꯂꯛꯏꯕ ꯄꯣꯠꯁꯤꯗ, ꯑꯦꯅꯤ ꯀꯨꯀꯤ ꯀꯥꯏꯅ ꯌꯥꯎꯁꯜꯂꯛꯏꯕ ꯄꯣꯠꯁꯤ, ꯃꯁꯤꯗ ꯀꯌꯥꯃꯨꯛ ꯑꯩꯈꯣꯏꯒꯤ ꯂꯩꯉꯥꯛꯁꯤꯅ, ꯑꯩꯈꯣꯏ ꯂꯩꯕꯥꯛꯁꯤꯅ ꯃꯁꯤ ꯀꯌꯥꯝ ꯑꯦꯛꯁꯦꯞ ꯇꯧꯕ ꯌꯥꯒꯦꯁꯦ ꯑꯦꯁꯦꯝꯕ꯭ꯂꯤꯗ ꯈꯟꯅꯕꯒꯤ ꯇꯉꯥꯏ ꯐꯗꯕꯁꯦ ꯌꯥꯝ ꯆꯥꯎꯅ ꯂꯩꯌꯦꯕ꯫ ꯑꯩꯈꯣꯏꯒꯤ ꯍꯧꯖꯤꯛ ꯇꯧꯔꯝꯃꯤꯕ ꯃꯑꯣꯡꯁꯤ, ꯃꯁꯤ ꯑꯩꯅ ꯑꯍꯟ ꯄꯣꯂꯤꯇꯤꯁꯤꯌꯟꯁꯤꯡꯗ ꯑꯩꯈꯣꯏꯅ ꯍꯨꯟꯕꯒꯤ ꯋꯥꯐꯝ ꯅꯠꯆꯗꯦ꯫ ꯐ꯭ꯌꯨꯆꯔꯁꯤ ꯌꯦꯡꯗꯕꯤꯗ ꯉꯥꯏꯍꯥꯛꯀꯤ ꯕꯦꯅꯤꯐꯤꯠ ꯌꯦꯡꯉꯒ ꯉꯥꯏꯍꯥꯛꯀꯤ ꯃꯉꯣꯟꯗ ꯈꯨꯕꯥꯛ ꯈꯨꯍꯟꯅꯕ ꯍꯥꯏꯇꯥꯔꯦꯀꯣ, ꯑꯗꯨꯃꯥꯏꯅ ꯇꯧꯔꯒ ꯃꯁꯤꯒꯤ ꯗꯤꯁꯤꯖꯟꯁꯤꯡꯁꯦ ꯂꯧꯔꯝꯕꯁꯤꯅ ꯃꯔꯝ ꯑꯣꯏꯔꯀꯥꯟꯗ ꯂꯩꯉꯥꯛꯁꯤꯗ ꯂꯩꯕ ꯃꯔꯥ ꯆꯥꯏꯊꯔꯛꯏꯅꯦꯕ꯫ ꯑꯗꯣ ꯍꯧꯖꯤꯛꯀꯤ ꯑꯣꯅꯔꯦꯕꯜ ꯆꯤꯐ ꯃꯤꯅꯤꯁꯇꯔ N Biren ꯁꯤꯡꯅ ꯍꯥꯏꯔꯤꯁꯤ ꯆꯨꯝꯃꯦꯕꯀꯣ꯫ ꯇꯧꯕꯇꯕꯨ ꯃꯥ ꯃꯊꯟꯇꯅ ꯍꯥꯏꯍꯟꯅꯤꯡꯗꯦꯕ꯫ ꯍꯥꯏꯅꯤꯡꯉꯤꯁꯦꯀꯣ, ꯃꯥ ꯃꯊꯟꯇꯅ ꯍꯥꯏꯍꯟꯅꯤꯡꯗꯦ꯫ ꯃꯁꯤ ꯀꯃꯥꯏꯅ ꯍꯥꯏꯍꯟꯅꯤꯡꯒꯦ ꯍꯥꯏ ꯀꯥꯟꯗ, ꯑꯦꯁꯦꯝꯕ꯭ꯂꯤꯒꯤ ꯐ꯭ꯂꯣꯔꯗꯀꯣ, ST, ꯁꯣꯔꯤ, ST ꯄꯤꯕꯒꯤ ꯃꯇꯥꯡ, ꯑꯗ ꯑꯩꯈꯣꯏꯒꯤ ꯍꯧꯖꯤꯛꯀꯤ ꯑꯩꯈꯣꯏꯅ ꯗꯤꯃꯥꯟ ꯇꯧꯔꯤꯕ ꯍꯧꯖꯤꯛꯀꯤ ꯁ꯭ꯄꯦꯁꯦꯜ ꯁ꯭ꯇꯦꯇꯁ ꯅꯤꯕꯒꯤ ꯃꯇꯥꯡ, ꯑꯗꯒꯤ ꯂꯦꯟ ꯔꯤꯐꯣꯔꯝꯒꯤ ꯃꯇꯥꯡ ꯀꯣ, ꯑꯗꯒꯤ ꯉꯁꯥꯏꯒꯤ ꯀꯩꯅꯣꯁꯤꯡꯁꯦ, ꯑꯩꯈꯣꯏꯒꯤ ꯀꯦꯕꯤꯅꯦꯠꯅ ꯂꯧꯔꯤꯕ ꯗꯤꯁꯤꯖꯟ ꯃꯔꯛꯇ 1970ꯒꯤ ꯃꯇꯨꯡꯗ ꯂꯥꯛꯄ ꯚꯤꯂꯦꯖꯁꯤꯡꯁꯦ, ꯀꯩꯅꯣꯁꯤꯡꯁꯦ ꯀꯛꯊꯠꯄꯒꯤ ꯃꯇꯥꯡ, ꯁꯔꯀꯥꯔꯒꯤ ꯒꯦꯖꯦꯠ ꯌꯥꯗꯕꯒꯤ ꯃꯇꯥꯡ ꯀꯣ, ꯑꯗꯒꯤ ꯍꯤꯜ ꯑꯦꯔꯤꯌꯥ ꯀꯃꯤꯇꯤꯅ, ꯍꯤꯜ ꯑꯦꯔꯤꯌꯥ ꯀꯃꯤꯇꯤ ADCꯅ ꯚꯤꯂꯦꯖ ꯔꯤꯀꯣꯛꯅꯥꯏꯖ ꯇꯧꯁꯜꯂꯛꯄꯁꯤ ꯌꯥꯏ ꯌꯥꯗꯦꯅ ꯌꯦꯠꯅꯔꯤꯁꯦ, ꯁꯤꯒꯤ ꯂꯣꯁꯤꯒꯤ ꯃꯇꯥꯡꯗ ꯂꯣ ꯁꯦꯝꯒꯗꯕ ꯑꯦꯁꯦꯝꯕ꯭ꯂꯤꯁꯦ, ꯂꯣ ꯁꯦꯝꯒꯗꯕ ꯑꯒꯁ ꯍꯥꯎꯁꯁꯤꯗ ꯐꯝꯃꯤꯟꯅꯔꯒ ꯄꯨꯟꯅ, ꯁꯣꯔꯤ, ꯄꯨꯟꯅ ꯅꯩꯅꯔꯀꯥꯟꯗ ꯃꯗꯨꯒꯤ ꯑꯣꯏꯕ ꯆꯞ ꯆꯥꯕ ꯏꯊꯤꯀꯦꯜ ꯑꯣꯏꯕ, ꯂꯣꯖꯤꯀꯦꯜ ꯑꯣꯏꯕ ꯄꯣꯠꯇꯣ ꯃꯤꯌꯥꯝꯗ ꯒ꯭ꯌꯥꯟ ꯇꯥꯍꯟꯕꯒꯤ ꯇꯉꯥꯏꯐꯗꯕ ꯂꯩꯌꯦꯕ꯫ ꯁꯤꯗ N Biren ꯁꯤꯡꯅ ꯋꯥ ꯑꯃ ꯍꯥꯏꯔꯒ N Biren ꯁꯤꯡ ꯌꯥꯅꯤꯡꯗꯕ, ꯍꯥꯏꯕꯗꯤ ꯍꯧꯖꯤꯛꯀꯤ ꯄꯣꯂꯤꯁꯤꯗꯣ ꯄꯥꯝꯗꯕ ꯀꯥꯡꯕꯨꯅ ꯃꯥꯕꯨ ꯑꯃꯨꯛ ꯍꯨꯜꯂꯒ ꯉꯥꯡꯕ, ꯑꯗꯒꯤ ꯀꯦꯕꯤꯅꯦꯠꯅ ꯗꯤꯁꯤꯖꯟ ꯑꯃ ꯂꯧꯔꯀꯥꯟꯗ ꯑꯗꯨꯒꯤ ꯄꯣꯠꯇꯨꯕꯨ ꯄꯥꯝꯕ ꯀꯥꯡꯕꯨꯗꯨꯅ ꯑꯃꯨꯛ ꯁꯞꯄꯣꯔꯠ ꯇꯧꯕ, ꯑꯗꯣ ꯄꯥꯝꯗꯕ ꯀꯥꯡꯕꯨꯗꯨꯅ ꯑꯃꯨꯛ ꯃꯨꯛꯅꯕ, ꯁꯨꯃꯥꯏꯅ ꯂꯥꯛꯑꯒꯗꯤ ꯂꯩꯕꯥꯛꯁꯦ ꯂꯩꯉꯥꯛꯅ ꯄꯥꯟꯕ ꯅꯠꯇꯕ CSOꯅ ꯂꯩꯉꯥꯛ ꯄꯥꯟꯕꯒꯤ ꯐꯤꯕꯝꯗ ꯐꯤꯕꯝꯗ ꯂꯥꯛꯑꯦꯕ꯫ ꯃꯥꯅ ꯍꯥꯏꯕ ꯌꯥꯝ ꯆꯨꯝꯃꯦꯕꯀꯣ꯫ ꯇꯧꯕꯇꯕꯨ ꯃꯥꯅ ꯃꯊꯧꯗꯣ ꯃꯄꯨꯡ ꯐꯥꯅ, ꯑꯣꯅꯔꯦꯕꯜ ꯆꯤꯐ ꯃꯤꯅꯤꯁꯇꯔꯅ ꯃꯄꯨꯡ ꯐꯥꯅ ꯃꯥꯒꯤ ꯑꯦꯁꯦꯝꯕ꯭ꯂꯤꯁꯦ ꯐꯪꯁꯟ ꯇꯧꯍꯜꯂꯒꯗꯤ, ꯂꯩꯉꯥꯛꯁꯤꯅ ꯐꯖꯅ ꯐꯪꯁꯟ ꯇꯧꯔꯒ ꯃꯤꯌꯥꯝꯁꯤ ꯒ꯭ꯌꯥꯟ ꯇꯥꯍꯜꯂꯒꯗꯤ ꯃꯗꯨꯒꯤ ꯀꯟꯐ꯭ꯌꯨꯖꯟꯗꯣ ꯁꯣꯏꯗꯅ ꯀꯣꯛꯀꯅꯤ ꯍꯥꯏꯔꯤꯕ ꯄꯣꯠꯇꯣ ꯆꯨꯝꯃꯦꯅ ꯑꯩ ꯁꯞꯄꯣꯔꯠ ꯇꯧꯖꯩꯌꯦꯅ ꯑꯩ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯇꯧꯁꯦꯝ ꯁꯕ ꯗꯤꯕꯤꯖꯟꯗ ꯄꯥꯏꯈꯠꯄ ꯖꯜ ꯖꯤꯕꯟ ꯃꯤꯁꯟ ꯄ꯭ꯔꯣꯖꯦꯛꯀꯤꯒ ꯃꯔꯤ ꯂꯩꯅꯅ ꯑꯩꯈꯣꯏꯒꯤ ꯁꯤꯟꯃꯤꯁꯤꯡꯗ ꯄꯤꯐꯝ ꯊꯣꯛꯄ ꯈꯨꯠꯁꯨꯃꯜ ꯄꯤꯗꯦ ꯍꯥꯏꯕꯒꯤ ꯌꯥꯅꯗꯕꯅ ꯃꯔꯝ ꯑꯣꯏꯔꯒ ꯑꯩꯈꯣꯏꯒꯤ ꯖꯅꯋꯥꯔꯤ 18ꯒꯤ ꯑꯌꯨꯛꯇꯒꯤ ꯃꯇꯝ ꯀꯛꯇꯕ ꯏꯀꯅꯃꯤꯛ ꯕ꯭ꯂꯣꯀꯦꯠ ꯆꯠꯊꯒꯅꯤ ꯍꯥꯏꯕ ꯄꯥꯎ ꯑꯃꯅꯤ ꯑꯣꯖꯥ꯫ ꯂꯥꯛꯆꯅꯤꯡꯉꯤꯕ ꯋꯥꯐꯝꯗꯤ ꯑꯩꯈꯣꯏꯒꯤ ꯀꯔꯤꯒꯨꯝꯕ ꯗꯤꯃꯥꯟ ꯑꯃ ꯅꯠꯇ꯭ꯔꯒ ꯀꯩꯅꯣꯝꯃ ꯍꯦꯛ ꯐꯪꯗꯕꯒꯤ ꯃꯔꯤ ꯂꯩꯅꯅ ꯑꯩꯈꯣꯏꯒꯤ ꯄꯥꯏꯞꯂꯥꯏꯟ ꯑꯣꯏꯔꯤꯕ ꯃꯐꯝꯁꯤꯡꯗ ꯍꯦꯛ ꯍꯦꯛ ꯕ꯭ꯂꯣꯀꯦꯠ ꯇꯧꯁꯟꯕꯒꯤ ꯊꯧꯑꯣꯡ ꯑꯃ ꯂꯩꯔꯤꯕꯁꯦ ꯑꯣꯖꯥ ꯀꯔꯤ ꯍꯥꯏꯕꯤꯅꯤꯡꯉꯤ? ꯕ꯭ꯂꯣꯀꯦꯠ ꯇꯧꯕꯒꯤ ꯄꯣꯠꯁꯦ ꯃꯤꯌꯥꯝꯅ ꯉꯁꯥꯏꯒꯤꯀꯣ ꯎꯄꯥꯏ ꯂꯩꯇꯗꯅ ꯇꯧꯕ ꯑꯣꯏꯔꯝꯒꯅꯦꯅ ꯈꯜꯂꯤꯀꯣ꯫ ꯍꯣꯏ, ꯑꯗꯨꯁꯨ ꯃꯁꯤꯒꯤ ꯐꯦꯂꯤꯌꯔꯁꯤꯗꯤ ꯑꯩꯈꯣꯏꯅ ꯃꯣꯏꯅ ꯍꯟꯖꯟ ꯍꯟꯖꯟ ꯕ꯭ꯂꯣꯀꯦꯠ ꯇꯧꯁꯜꯂꯦ, ꯅꯠꯇ꯭ꯔꯒ ꯑꯩꯈꯣꯏꯗ ꯃꯣꯏꯅ ꯁꯨꯃꯥꯏꯅ ꯇꯧꯋꯦ, ꯁꯤ ꯇꯧꯋꯦꯅ ꯑꯗꯣꯝ ꯑꯦꯡꯒꯜꯗ ꯌꯦꯡꯕꯒꯤ ꯃꯍꯨꯠꯇ ꯁꯔꯀꯥꯔꯁꯦ ꯃꯇꯤꯛ ꯆꯥꯅ ꯀꯔꯝ ꯀꯥꯟꯐꯥꯎ ꯀꯃꯥꯏꯅ ꯊꯕꯛ ꯇꯧꯔꯤ ꯍꯥꯏꯕꯗꯣ ꯃꯗꯨ ꯈꯪꯕ ꯑꯃ ꯆꯪꯉꯤ꯫ ꯁꯤꯒꯤ ꯇꯧꯁꯦꯝ ꯁꯕ ꯗꯤꯕꯤꯖꯟꯒꯤ ꯖꯤꯔꯤꯗꯒꯤ ꯂꯥꯛꯄꯗꯒꯤ ꯀꯩꯅꯣꯐꯥꯎꯒꯤ ꯕ꯭ꯂꯣꯛꯁꯦ, ꯑꯩꯈꯣꯏꯒꯤ ꯅꯣꯅꯦ ꯇꯨꯄꯨꯜꯐꯥꯎꯒꯤ ꯕ꯭ꯂꯣꯛꯁꯦ, ꯁꯤꯗ ꯔꯦꯜꯋꯦꯒꯤ ꯊꯕꯛ ꯁꯨꯕꯁꯤꯇ ꯅꯠꯇꯅ ꯑꯇꯣꯞꯄ ꯂꯝꯕꯤ ꯁꯨꯕꯒꯤꯁꯨ ꯀꯣꯝꯄꯦꯟꯁꯦꯁꯟꯒꯤ ꯄ꯭ꯔꯣꯕ꯭ꯂꯦꯝꯁꯦ ꯌꯥꯝ ꯆꯥꯎꯅ ꯂꯩꯌꯦꯕ꯫ ꯏꯚꯟ ꯑꯩ ꯏꯁꯥꯃꯛꯁꯨ ꯑꯗꯨꯝ ꯃꯁꯤ ꯂꯝꯕꯤꯁꯦ ꯑꯗꯨꯝ ꯆꯠ ꯂꯩꯕꯅꯤꯅꯀꯣ, ꯑꯩꯈꯣꯏꯗꯁꯨ ꯃꯦꯃꯣꯔꯦꯟꯗꯝ ꯃꯌꯥꯝ ꯄꯤꯔꯛꯄ ꯂꯩꯌꯦꯕ, ꯑꯩꯈꯣꯏꯗ CMꯗ ꯌꯧꯍꯟꯕꯤꯌꯨ, ꯑꯗꯨ ꯇꯧꯕꯤꯌꯨꯅꯀꯣ꯫ ꯌꯦꯡꯉꯤꯕ ꯄꯣꯠꯁꯤ ꯀꯩꯅꯣ ꯀꯥꯟꯗ ꯃꯁꯦ ꯁꯕ ꯗꯤꯕꯤꯖꯅꯦꯜ ꯀꯂꯦꯛꯇꯔ, SDCꯁꯤꯡ ꯑꯗꯨꯒ ꯀꯩꯅꯣ, DCꯁꯤꯡꯅ ꯄ꯭ꯔꯖꯥꯁꯤꯒ ꯀꯣꯑꯣꯔꯗꯤꯅꯦꯠ ꯇꯧꯒꯗꯕꯅꯦꯕꯀꯣ꯫ ꯃꯣꯏꯅ ꯃꯣꯏꯒꯤ ꯄ꯭ꯔꯦꯁꯔ ꯇꯧꯐꯝꯁꯦ DCꯅꯦꯕ꯫ ꯑꯗ ꯕ꯭ꯂꯣꯀꯦꯠ ꯇꯧꯕꯁꯤ ꯇꯧꯕꯒꯤ ꯃꯍꯨꯠꯇ ꯑꯩꯈꯣꯏ ꯅꯍꯥꯟ DC ꯎꯅꯧꯔꯦ, DC ꯎꯅꯕ ꯀꯥꯟꯗ ꯑꯩꯈꯣꯏ ꯔꯦꯁꯄꯣꯟꯁ ꯑꯝꯇ ꯐꯪꯗꯦ꯫ ꯁꯔꯀꯥꯔꯁꯤꯅ ꯃꯣꯏꯗ ꯄꯤꯔꯤ ꯔꯦꯁꯄꯣꯟꯁꯁꯦ ꯀꯩꯅꯣꯗꯣ ꯃꯤꯌꯥꯝꯗ ꯈꯪꯍꯟꯒꯗꯕꯅꯦ꯫ ꯕꯤꯜ ꯀꯥꯏꯕ ꯌꯥꯗꯕ ꯈꯛꯇꯒꯤꯗꯃꯛ ꯍꯥꯏꯕꯤꯔꯣꯏꯗꯕꯅꯦꯕꯀꯣ꯫ ꯑꯩꯈꯣꯏ ꯁꯤꯒꯤ ꯂꯝꯁꯦ ꯁꯨꯃꯥꯏꯅ ꯇꯧꯅ ꯑꯩꯈꯣꯏꯅ ꯃꯤꯌꯥꯝꯒꯤꯗꯃꯛ ꯑꯩꯈꯣꯏ ꯁꯦꯀ꯭ꯔꯤꯐꯥꯏꯁ ꯇꯧꯈꯤꯕꯅꯤ꯫ ꯁꯔꯀꯥꯔꯅ ꯑꯩꯈꯣꯏꯗ ꯂꯝꯕꯤ ꯁꯦꯝꯕꯒꯤ ꯄꯤꯊꯣꯛꯈꯤꯕ ꯂꯝꯅꯤ꯫ ꯁꯤꯒꯤ ꯖꯒꯥꯁꯤꯗ ꯑꯩꯈꯣꯏ ꯀꯝꯄꯦꯟꯁꯦꯁꯟꯁꯨ ꯐꯪꯅꯤꯡꯉꯥꯏ ꯂꯩ꯫ ꯍꯥꯏꯔꯤꯕ ꯀꯝꯄꯦꯟꯁꯦꯁꯟꯁꯦ ꯆꯍꯤ 10 ꯁꯨꯔꯦ, 6 ꯁꯨꯔꯦ, ꯁꯔꯚꯦ ꯇꯧꯕꯗ ꯁꯨꯃꯥꯏꯅ ꯁꯣꯏꯔꯦ, ꯑꯗꯨ ꯇꯧꯔꯦ ꯍꯥꯏꯕꯗꯣ ꯃꯤꯌꯥꯝꯅ ꯈꯪꯍꯟꯕꯒꯤ ꯇꯉꯥꯏ ꯐꯗꯕ ꯂꯩꯕ꯫ ꯑꯩꯈꯣꯏꯒꯤ ꯃꯅꯤꯄꯨꯔꯒꯤ ꯑꯦꯅꯤ ꯄ꯭ꯔꯖꯥ ꯑꯃꯅ ꯇꯧꯁꯦꯝꯗ ꯑꯣꯏꯒꯦꯔꯥ, ꯎꯈ꯭ꯔꯨꯜꯗ ꯑꯣꯏꯒꯦꯔꯥ, ꯆꯨꯔꯆꯥꯟꯄꯨꯔꯗ ꯑꯣꯏꯒꯦꯔꯥ, ꯃꯅꯤꯄꯨꯔ ꯒꯣꯔꯃꯦꯟꯁꯤꯅ ꯊꯕꯛ ꯐꯖꯅ ꯇꯧꯔꯛꯇꯦ ꯍꯥꯏꯕ ꯃꯇꯝꯗ ꯃꯁꯦ ꯄ꯭ꯔꯖꯥꯗꯨ ꯈꯛꯇꯒꯤ ꯃꯥꯡꯖꯕ ꯅꯠꯇꯦ, ꯑꯄꯨꯟꯕ ꯃꯅꯤꯄꯨꯔꯒꯤ ꯃꯥꯡꯖꯕꯅꯦ, ꯃꯅꯤꯄꯨꯔꯒꯤ ꯗꯤꯕꯂꯞꯃꯦꯟꯗ ꯁꯣꯛꯄꯅꯦꯕ꯫ ꯑꯗꯣ ꯃꯤꯌꯥꯝꯁꯦ ꯀꯟꯚꯤꯟꯁ ꯇꯧꯔꯒ ꯇꯧꯕꯤꯕꯅ ꯍꯦꯟꯅ ꯇꯉꯥꯏ ꯐꯗꯦ ꯍꯥꯏꯕꯁꯦ ꯑꯩ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯀꯃꯜ ꯕꯥꯕꯨ ꯃꯥꯡꯈꯤꯕꯁꯤ ꯑꯩꯈꯣꯏꯒꯤ ꯅꯨꯃꯤꯠ 46ꯅꯤ ꯁꯨꯖꯜꯂꯛꯂꯦ ꯑꯣꯖꯥ꯫ ꯏꯟꯀ꯭ꯋꯥꯏꯔꯤ ꯀꯃꯤꯇꯤꯅ ꯔꯤꯄꯣꯔꯠ ꯄꯤꯈꯠꯂꯛꯂꯕꯁꯨ ꯃꯔꯤ ꯃꯈꯣꯡ ꯈꯪꯂꯛꯇꯕ ꯑꯁꯤ ꯀꯨꯏꯁꯜꯂꯛꯂꯦ ꯍꯥꯏꯕ ꯇꯥꯔꯦ ꯑꯣꯖꯥ꯫ ꯋꯥꯐꯝꯁꯤ ꯃꯇꯥꯡꯗ ꯑꯁꯨꯛ ꯀꯨꯏꯅ ꯃꯤꯑꯣꯏ ꯑꯃ ꯁꯨꯃꯥꯏꯅ ꯃꯥꯡꯈ꯭ꯔꯒ ꯂꯩꯔꯒ ꯁꯨꯃꯥꯏꯅ ꯑꯣꯏꯕꯁꯦ ꯑꯣꯖꯥ ꯀꯔꯤ ꯍꯥꯏꯕꯤꯅꯤꯡꯉꯤ? ꯃꯅꯤꯄꯨꯔꯗ ꯃꯤ ꯃꯥꯡꯕꯒꯤ ꯀꯦꯁꯁꯦ ꯌꯥꯝ ꯂꯩꯀꯣ꯫ ꯉꯁꯤ ꯉꯔꯥꯡ ꯈꯛꯇ ꯅꯠꯇꯦ꯫ ꯑꯗꯨꯒ ꯃꯥꯡꯈ꯭ꯔꯦꯅ ꯈꯪꯗ꯭ꯔꯕ ꯃꯤ ꯐꯪꯕꯒꯤ ꯀꯦꯁꯁꯨ ꯌꯥꯝ ꯂꯩ꯫ ꯉꯔꯥꯡ ꯅꯍꯥꯟꯁꯨ ꯀꯨꯏꯗ꯭ꯔꯤ, ꯍꯟꯗꯛ ꯂꯥꯟ ꯃꯅꯨꯡꯁꯤꯗ ꯂꯥꯡꯒꯣꯜꯗ ꯑꯍꯟ ꯑꯃꯒꯤ ꯑꯁꯤꯕ ꯍꯛꯆꯥꯡ ꯑꯃ ꯐꯪꯈꯤꯕ ꯑꯃ ꯂꯩ꯫ ꯑꯗꯨ ꯃꯥ ꯚꯦꯔꯤꯐꯥꯏ ꯇꯧꯈ꯭ꯔꯕ꯭ꯔꯥ ꯇꯧꯗ꯭ꯔꯤꯕ꯭ꯔꯥ, ꯄꯨꯂꯤꯁꯅ ꯀꯃꯥꯏꯅ ꯇꯧꯈ꯭ꯔꯕꯅꯣ ꯑꯗꯨ ꯈꯪꯗ꯭ꯔꯦ꯫ ꯑꯗꯨꯒꯤ ꯃꯃꯥꯡꯗ ꯁꯤꯗꯩꯗ ꯀꯩꯅꯣꯗ ꯑꯩꯈꯣꯏꯒꯤ ꯗꯤꯁꯇ꯭ꯔꯤꯛ ꯍꯣꯁꯄꯤꯇꯥꯜ ꯂꯩꯔꯝꯕ ꯇꯦꯝꯄꯣꯔꯔꯤ ꯃꯥꯔꯀꯦꯠ ꯁꯦꯠ ꯁꯥꯔꯤꯁꯦ, ꯃꯁꯤꯒꯤ ꯖꯒꯥꯁꯤꯗ ꯇꯦꯝꯄꯣꯔꯔꯤ ꯃꯥꯔꯀꯦꯠ ꯁꯦꯠ ꯅꯠꯇꯦ, ꯑꯩꯈꯣꯏ ꯍꯧꯖꯤꯛ ꯏꯃꯥ ꯃꯥꯔꯀꯦꯠ ꯁꯦꯠ ꯑꯅꯧꯕ ꯑꯃꯒ ꯁꯥꯔꯤꯁꯦ, ꯑꯩꯈꯣꯏꯒꯤ ꯀꯩꯅꯣꯒꯤ ꯑꯣꯜ ꯑꯦꯁꯦꯝꯕ꯭ꯂꯤ ꯃꯅꯥꯛꯀꯤꯁꯦ, ꯃꯁꯤꯗꯁꯨ ꯁꯔꯨ ꯁꯔꯥꯡ ꯐꯪꯈꯤꯕ ꯂꯩꯀꯣ꯫ ꯍꯥꯏꯔꯤꯕꯁꯤꯡꯁꯦ DNA test ꯇꯧꯗꯅ ꯈꯣꯠꯇꯅ ꯀꯅꯥ ꯀꯅꯥ ꯃꯥꯡꯈꯤꯕꯒ ꯆꯥꯟꯅꯕꯅꯣ ꯆꯥꯟꯅꯗꯕꯅꯣ ꯁꯨꯡꯌꯦꯡ ꯌꯦꯡꯈꯤꯗ꯭ꯔꯦ꯫ ꯃꯗꯨꯒꯤ ꯑꯦꯟꯀ꯭ꯋꯥꯏꯔꯤ ꯐꯥꯎ ꯇꯧꯕ ꯉꯝꯕꯗ ꯂꯣꯏꯁꯤꯟꯗꯕ ꯂꯝꯅꯦ ꯍꯥꯏꯕꯀꯣ꯫ ꯑꯗꯨꯅ ꯃꯅꯤꯄꯨꯔꯁꯤ, ꯂꯩꯉꯥꯛꯁꯤ ꯑꯩꯈꯣꯏꯒꯤ ꯁꯪꯒ ꯂꯩꯕ ꯃꯤꯅ ꯂꯩꯉꯥꯛ ꯂꯩꯕ, ꯁꯪꯒ ꯂꯩꯇꯕꯅ ꯂꯩꯉꯥꯛ ꯂꯩꯇꯕ꯫ ꯀꯃꯜ ꯕꯥꯕꯨꯒꯨꯝꯕ ꯃꯤ ꯑꯃ ꯃꯥꯡꯈꯤꯕ ꯍꯥꯏꯕꯁꯦ, ꯃꯁꯤ ꯑꯗꯨꯁꯨ ꯂꯩꯃꯈꯣꯡ ꯑꯥꯔꯃꯤ ꯀꯦꯝ ꯃꯅꯨꯡꯗꯀꯣ, ꯃꯁꯤꯅ ꯂꯩꯃꯈꯣꯡ ꯑꯥꯔꯃꯤ ꯀꯦꯝꯁꯤꯗ ꯄꯤꯔꯤꯕ ꯏꯃꯦꯖ, ꯑꯊꯤꯕ ꯏꯃꯦꯖꯁꯤ, ꯃꯁꯤ ꯃꯣꯏꯅ ꯀꯣꯛꯍꯟꯕ ꯉꯝꯗ꯭ꯔꯒꯗꯤ ꯃꯁꯦ ꯏꯟꯗꯤꯌꯟ ꯑꯥꯔꯃꯤꯒꯤ ꯃꯊꯛꯇ ꯌꯥꯝꯅ ꯆꯥꯎꯕ ꯏꯟꯇꯔꯅꯦꯁꯅꯦꯜ ꯀꯣꯔꯠ ꯑꯣꯐ ꯖꯁꯇꯤꯁꯇ ꯐꯥꯎꯗ ꯑꯩꯈꯣꯏꯅ ꯏꯟꯗꯤꯌꯟ ꯑꯥꯔꯃꯤꯁꯤꯅ ꯁꯤꯒꯨꯝꯕ ꯋꯥꯔ ꯀ꯭ꯔꯥꯏꯝꯁꯦ, ꯋꯥꯔ ꯀ꯭ꯔꯥꯏꯝ ꯍꯥꯏꯕꯗꯤ ꯁꯤꯚꯤꯂꯤꯌꯟꯗ ꯆꯠꯊꯕ ꯀ꯭ꯔꯥꯏꯝꯒꯤ ꯃꯅꯨꯡꯗ ꯀ꯭ꯔꯥꯏꯝ ꯑꯆꯧꯕ ꯑꯃ ꯇꯧꯋꯦ ꯍꯥꯏꯕꯒꯤ ꯑꯗꯨꯒꯨꯝꯕ ꯏꯚꯤꯗꯦꯟꯁ ꯑꯃ ꯌꯥꯝ ꯆꯥꯎꯅ ꯂꯩꯕꯒꯤ ꯃꯑꯣꯡꯅꯦ꯫ ꯑꯗꯣ ꯀꯣꯔꯠꯀꯤ ꯀꯦꯁꯁꯨ ꯂꯩ, ꯑꯗꯨꯒ CBIꯗꯁꯨ ꯑꯦꯟꯀ꯭ꯋꯥꯏꯔꯤꯁꯦ ꯒꯣꯔꯃꯦꯟꯅ ꯁꯤꯟꯅꯈ꯭ꯔꯕꯅꯤꯅꯀꯣ, ꯃꯁꯤ ꯑꯩꯈꯣꯏꯅ ꯌꯥꯝꯅ ꯀꯟꯅ ꯀꯃꯦꯟ ꯇꯧꯕꯗꯤ ꯌꯥꯝ ꯆꯨꯝꯃꯣꯏ꯫ ꯑꯗꯨꯒ ꯊꯦꯡꯗꯤ ꯊꯦꯡꯃꯜꯂꯦ ꯃꯣꯏꯅ ꯇꯧꯔꯤꯁꯦꯀꯣ꯫ ꯑꯗꯣ ꯅꯥꯈꯩ ꯁꯦꯡꯅ ꯀꯔꯤꯒꯨꯝꯕ ꯈꯔ ꯈꯨꯝꯖꯟꯅꯕ ꯍꯣꯠꯅꯕꯒꯤ ꯑꯀꯤꯕꯗꯣ ꯑꯗꯨꯃꯛꯇꯤ ꯌꯥꯝ ꯆꯥꯎꯅ ꯂꯩꯌꯦꯅ ꯑꯩ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯆꯠꯂꯤꯕ ꯊꯥ ꯑꯁꯤꯒꯤ 7ꯇ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯔꯤꯕ ꯀꯣꯟꯁꯥ ꯈꯨꯜꯗ ꯑꯩꯈꯣꯏꯒꯤ ꯂꯤꯌꯥꯡꯃꯩ ꯅꯤꯉꯣꯜ ꯑꯃꯈꯛ ꯌꯥꯝ ꯇꯝꯊꯤꯅ ꯐꯨꯈꯤꯕ ꯍꯥꯏꯇꯥꯔꯦ, ꯌꯥꯝ ꯅꯨꯡꯉꯥꯏꯇꯕ ꯃꯑꯣꯡꯗ꯫ ꯁꯨꯃꯥꯏꯅ ꯐꯨꯈꯤꯕꯁꯦ ꯌꯥꯝꯅ ꯀꯥ ꯍꯦꯟꯖꯤꯟꯕ, ꯑꯩꯈꯣꯏꯒꯤ ꯃꯑꯣꯡ ꯃꯔꯤꯟ ꯇꯥꯗꯕ ꯊꯧꯑꯣꯡꯅꯤ ꯍꯥꯏꯅ ꯂꯧꯖꯩ ꯑꯣꯖꯥ꯫ ꯀꯔꯤ ꯍꯥꯏꯕꯤꯅꯤꯡꯉꯤ? ꯑꯩ ꯀꯩꯅꯣꯝ ꯍꯥꯏꯖꯒꯦ꯫ ꯂꯝ ꯀꯩꯅꯣꯅꯦ ꯃꯁꯦ, ꯑꯩꯈꯣꯏꯒꯤ ꯂꯤꯌꯥꯡꯃꯩꯒꯤ ꯅꯠꯇ꯭ꯔꯒ ꯅꯥꯒꯥꯒꯤ, ꯃꯩꯇꯩꯒꯤ, ꯀꯨꯀꯤꯒꯤ, ꯄꯥꯉꯟꯒꯤ ꯍꯥꯏꯕ ꯅꯠꯇꯦꯁꯦ꯫ ꯃꯅꯤꯄꯨꯔ ꯂꯩꯉꯥꯛꯅ ꯂꯝꯒꯤ ꯑꯣꯏꯕ ꯄꯣꯠꯁꯤꯗ ꯌꯥꯝꯅ ꯀ꯭ꯂꯦꯔꯤꯇꯤ ꯂꯩꯇꯅ ꯊꯕꯛ ꯇꯧꯕꯒꯤ ꯔꯤꯖꯜꯅꯦꯕ ꯍꯧꯖꯤꯛ ꯐꯪꯉꯤꯁꯦ꯫ ꯑꯁꯤ ꯃꯅꯤꯄꯨꯔꯗꯗꯤ ꯁꯦꯇꯜꯃꯦꯟ ꯀꯥꯡꯕꯨꯁꯤꯅ ꯃꯣꯠꯄꯁꯤꯗꯤ ꯑꯔꯣꯏꯕꯤꯅꯦ, ꯍꯦꯕꯤꯅꯦ ꯃꯣꯠꯂꯤꯁꯦ꯫ ꯑꯗꯩ ꯑꯃꯤꯟ ꯑꯃꯅ ꯂꯥꯛꯑꯒ ꯍꯦꯛꯇ ꯂꯝꯁꯦ ꯑꯣꯟꯁꯤꯜꯂꯒ ꯀꯩꯅꯣ ꯇꯧꯁꯟꯕ, ꯑꯗꯒꯤ ꯂꯝ ꯃꯃꯤꯡꯁꯦ ꯍꯦꯛꯇ ꯃꯣꯏꯅ ꯊꯣꯟꯖꯟꯕ, ꯍꯥꯏꯗꯤ ꯑꯩꯈꯣꯏ ꯔꯦꯒꯨꯂꯦꯁꯟ ꯈꯔ, ꯇꯉꯥꯏ ꯐꯗꯕ ꯔꯦꯒꯨꯂꯦꯁꯟ ꯈꯔ ꯂꯩꯌꯦꯕꯀꯣ꯫ ꯑꯗꯒꯤ ADCꯅꯒ ꯀꯩꯅꯣ ꯈꯨꯟ ꯃꯃꯤꯡ ꯁꯦꯝꯕꯒꯤ ꯑꯣꯊꯣꯔꯤꯇꯤ ꯑꯣꯏꯁꯜꯂꯛꯄ, ꯃꯣꯏ ꯑꯣꯊꯣꯔꯤꯇꯤꯁꯨ ꯅꯠꯇꯕꯗꯀꯣ, ꯍꯤꯜ ꯑꯦꯔꯤꯌꯥ ꯀꯃꯤꯇꯤꯅꯒ ꯑꯣꯊꯣꯔꯤꯇꯤ ꯑꯣꯏꯁꯜꯂꯛꯄ, ꯂꯦꯟꯒ ꯃꯔꯤ ꯂꯩꯅꯕꯀꯣ, ꯂꯦꯟ ꯔꯦꯀꯣꯔꯠꯀꯤ ꯄꯣꯠꯁꯦ ꯃꯣꯏꯅ ꯄꯥꯏꯕ ꯌꯥꯕ ꯅꯠꯇꯦꯕꯀꯣ꯫ ꯑꯗꯣ ꯃꯁꯤꯗ ꯍꯥꯏꯅꯤꯡꯉꯤꯗꯤ ꯀꯩꯅꯣ ꯀꯥꯟꯗ, ꯀꯨꯀꯤꯁꯤꯡꯒꯤ ꯂꯝꯍꯦꯟꯕꯒꯤ, ꯂꯝꯍꯦꯟꯕ ꯄꯣꯠꯁꯤ ꯉꯁꯥꯏꯒꯤ ꯍꯟꯗꯛꯀꯤ ꯃꯇꯥꯡꯁꯤꯗ ꯃꯈꯣꯏꯅ ꯉꯁꯥꯏꯒꯤ ꯑꯦꯅꯤꯋꯦꯌꯔ ꯖꯒꯥꯗ ꯃꯣꯏꯅ ꯑꯣꯀꯨꯄꯥꯏ ꯇꯧꯕ ꯌꯥꯕ ꯂꯝꯁꯦ ꯍꯟꯗꯛꯀꯤꯁꯤꯅ ꯑꯔꯣꯏꯕꯅꯤ, ꯑꯩꯈꯣꯏ ꯁꯤꯗꯒꯤ ꯍꯦꯟꯅ ꯂꯝ ꯆꯥꯎꯊꯣꯛꯄ ꯐꯪꯉꯔꯣꯏ ꯍꯥꯏꯕ ꯃꯥꯟꯕꯒꯤ ꯃꯑꯣꯡ ꯑꯃ ꯎꯠꯂꯛꯏꯁꯦ꯫ ꯃꯁꯤꯗꯤ ꯐꯨꯔꯨꯞꯀ ꯐꯨꯔꯨꯞꯀ ꯊꯦꯡꯅꯗ꯭ꯔꯤꯉꯩꯗ, ꯀꯝꯃꯨꯅꯤꯇꯤꯒ ꯀꯝꯃꯨꯅꯤꯇꯤꯒ ꯊꯦꯡꯅꯗ꯭ꯔꯤꯉꯩꯗ ꯁꯔꯀꯥꯔꯅ ꯉꯁꯥꯏꯒꯤ ꯀꯩ ꯍꯥꯏꯅꯤꯀꯣ, ꯏꯟꯗꯤꯖꯤꯅꯁ ꯇ꯭ꯔꯥꯏꯕꯁꯤꯡ ꯑꯃꯗꯤ ꯃꯁꯥꯅ ꯃꯁꯥꯕꯨ ꯀꯨꯀꯤꯅꯤ ꯍꯥꯏꯖꯕ ꯃꯅꯤꯄꯨꯔꯒꯤ ꯀꯣꯟꯁꯇꯤꯇ꯭ꯌꯨꯁꯅꯦꯜ ꯔꯦꯀꯣꯔꯠꯇ, ꯏꯟꯗꯤꯌꯥꯒꯤ ꯀꯣꯟꯁꯇꯤꯇ꯭ꯌꯨꯁꯟꯁꯤꯅ ꯔꯦꯀꯣꯔꯠ ꯇꯧꯕꯗ ꯁ꯭ꯇꯦꯠꯀꯤ ꯔꯦꯀꯣꯔꯠꯇ ꯌꯥꯎꯔꯕꯁꯤꯡꯁꯦ, ꯁꯤꯒꯤ ꯂꯝꯁꯤꯗꯤ ꯁꯔꯀꯥꯔꯅ ꯕ꯭ꯂꯨ ꯄ꯭ꯔꯤꯟꯠ ꯑꯃ ꯄꯨꯊꯣꯛꯑꯒ ꯃꯁꯤ ꯖꯁꯇꯤꯐꯥꯏ ꯇꯧꯕꯤꯒꯗꯕꯅꯦ꯫ ꯁꯤꯒꯤ ꯖꯒꯥꯁꯤꯗ ꯂꯩꯇꯕ, ꯃꯣꯏꯒꯤ ꯑꯗꯨꯒꯤ ꯃꯅꯨꯡꯗ ꯆꯟꯗꯕꯁꯤꯡꯗꯣ ꯃꯗꯨ ꯀꯛꯊꯠꯂꯒ ꯂꯪꯊꯣꯛꯈꯤꯗꯧꯕꯅꯦ꯫ ꯑꯗꯨ ꯇꯧꯕ ꯃꯇꯝꯗ ꯍꯧꯖꯤꯛꯁꯦ ꯈꯣꯟꯁꯥꯈꯨꯜꯗ ꯊꯣꯛꯏꯕ ꯊꯧꯗꯣꯛꯁꯤ, ꯃꯁꯤ ꯀꯨꯀꯤꯁꯤꯡꯒꯤ ꯋꯥꯔꯤ ꯇꯣꯛꯈ꯭ꯔꯁꯦꯕ, ꯂꯩꯉꯥꯛꯅ ꯔꯦꯁꯄꯣꯟꯁꯤꯕꯤꯂꯤꯇꯤ ꯂꯧꯒꯗꯕꯅꯦ꯫ ꯃꯁꯤꯒꯤ ꯂꯝꯁꯤꯗ ꯀꯣꯟꯐ꯭ꯂꯤꯛ ꯊꯣꯛꯂꯛꯏꯁꯦ ꯀꯃꯥꯏꯅ ꯊꯣꯛꯂꯛꯏꯅꯣ ꯍꯥꯏꯕꯗꯣ, ꯃꯗꯨꯒꯤ ꯔꯦꯁꯄꯣꯟꯁꯤꯕꯤꯂꯤꯇꯤꯗꯣ ꯃꯈꯣꯏꯅ ꯂꯧꯒꯗꯕꯅꯦꯕ꯫ ꯑꯗꯨꯅ ꯀꯃꯥꯏꯅ ꯇꯧꯔꯒ ꯀꯔꯤ ꯂꯩꯔꯤꯅꯣ, ꯀꯃꯥꯏꯅ ꯂꯥꯛꯀꯗꯕꯅꯣ ꯈꯣꯠꯀꯗꯕꯅꯣ ꯍꯥꯏꯕꯗꯨꯒꯤ ꯄꯣꯠꯇꯣ ꯌꯥꯝꯅ ꯀ꯭ꯂꯦꯔꯤꯇꯤ ꯂꯩꯇꯕꯁꯦ, ꯂꯩꯉꯥꯛꯅ ꯍꯧꯖꯤꯛꯐꯥꯎ ꯏꯟꯇꯔꯚꯦꯟ ꯇꯧꯗ꯭ꯔꯤꯁꯤ ꯀꯔꯤꯒꯤꯅꯣ? CSO ꯃꯌꯥꯝꯅ ꯑꯣꯏꯅ ꯋꯥ ꯉꯥꯡꯉꯒ ꯂꯩꯕꯁꯤ ꯀꯔꯤ ꯃꯔꯝꯒꯤꯅꯣ? ꯂꯩꯉꯥꯛꯅ ꯃꯁꯤꯒꯤ ꯂꯝꯁꯤ ꯀꯅꯥꯒꯤꯅꯣ, ꯀꯔꯤꯒꯤ, ꯀꯅꯥ, ꯀꯔꯝꯕ ꯈꯨꯟꯒꯤ ꯃꯅꯨꯡꯗ ꯂꯩꯕ ꯂꯝꯅꯣ ꯍꯥꯏꯕꯁꯦ ꯌꯥꯝ ꯀ꯭ꯂꯤꯌꯥꯔ ꯑꯣꯏꯅ ꯂꯩꯉꯥꯛꯅ ꯚꯦꯔꯤꯐꯥꯏ ꯇꯧꯐꯝ ꯊꯣꯛꯏ꯫ ꯃꯁꯤ CSOꯁꯤꯡꯅꯁꯨ ꯂꯩꯉꯥꯛꯇ ꯏꯟꯁꯤꯟꯒꯗꯕꯅꯦꯅ ꯑꯩ ꯁꯨꯃꯥꯏꯅ ꯊꯝꯖꯒꯦ꯫